ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯣꯏꯔꯨꯝꯖꯔꯤ꯫ ꯉꯁꯤꯗꯤ ꯃꯌꯥꯝꯒꯤꯗꯃꯛꯇ ꯃꯅꯤꯄꯨꯔꯤ ꯐꯨꯡꯒꯥꯋꯥꯔꯤ ꯑꯃ ꯄꯨꯗꯨꯅ ꯂꯥꯛꯆꯔꯤ꯫ ꯐꯨꯡꯒꯥꯋꯥꯔꯤ ꯑꯁꯤꯒꯤ ꯃꯃꯤꯡ ꯏꯄꯨ ꯌꯣꯡꯒꯤ ꯂꯩꯐꯥꯎ꯫ ꯊꯥꯏꯅ ꯃꯃꯥꯡꯉꯩꯗ ꯈꯨꯡꯒꯪ ꯑꯃꯗ ꯈꯣꯡꯅꯦꯝ ꯀꯧꯕ ꯃꯤ ꯌꯥꯝꯅ ꯄꯤꯛꯄ, ꯍꯦꯛ ꯌꯦꯡꯕꯗ ꯌꯣꯡ ꯃꯥꯟꯕ ꯌꯥꯝꯅ ꯁꯤꯡꯕ ꯑꯍꯜ ꯑꯃ ꯂꯩꯔꯝꯃꯤ꯫ ꯃꯤꯌꯥꯝꯅ ꯃꯍꯥꯛꯄꯨ ꯐꯥꯒꯤ ꯑꯣꯏꯅ ꯏꯄꯨ ꯌꯣꯡ ꯍꯥꯏꯅ ꯀꯧꯔꯝꯃꯤ꯫ ꯈꯣꯡꯅꯦꯝꯒꯤ ꯅꯨꯄꯤ ꯑꯗꯨ ꯑꯉꯛꯄ ꯂꯩꯅꯥ ꯑꯃꯅ ꯃꯇꯝ ꯁꯥꯡꯅ ꯅꯥꯔꯛꯂꯝꯃꯤ꯫ ꯈꯣꯡꯅꯦꯝꯒꯤ ꯅꯨꯄꯤ ꯑꯁꯤ ꯑꯉꯛꯄ ꯂꯩꯅꯥ ꯑꯃꯅ ꯅꯥꯔꯦ ꯍꯥꯏꯕꯁꯤ ꯃꯤꯑꯣꯏ ꯑꯃꯠꯇꯅ ꯈꯪꯂꯝꯗꯦ꯫ ꯑꯗꯨꯕꯨ ꯈꯣꯡꯅꯦꯝꯅ ꯀꯔꯤꯒꯨꯝꯕ ꯊꯕꯛ ꯆꯠꯊꯣꯛꯄ ꯇꯥꯔꯕꯗꯤ ꯃꯥꯒꯤ ꯅꯨꯄꯤꯒꯤ ꯑꯅꯥꯕꯒꯤ ꯃꯑꯣꯡ ꯑꯗꯨ ꯌꯥꯝꯅ ꯃꯨꯟꯅ ꯌꯦꯡꯂꯒ ꯆꯠꯊꯣꯛꯂꯝꯃꯤ꯫ ꯀꯔꯤꯒꯨꯝꯕ ꯈꯣꯡꯅꯦꯝꯒꯤ ꯅꯨꯄꯤꯒꯤ ꯃꯕꯨꯛ ꯑꯗꯨ ꯌꯥꯝꯅ ꯀꯟꯅ ꯌꯦꯛꯄ ꯊꯤꯟꯕ ꯇꯧꯔꯕꯗꯤ ꯂꯩꯕꯥꯛ ꯑꯗꯨꯗ ꯅꯣꯡ ꯈꯣꯡꯕ ꯑꯈꯥꯛ ꯑꯔꯥꯎ ꯌꯥꯝꯅ ꯇꯧꯔꯝꯃꯤ꯫ ꯑꯗꯨꯒ ꯈꯣꯡꯅꯦꯝꯒꯤ ꯅꯨꯄꯤꯒꯤ ꯃꯕꯨꯛ ꯑꯗꯨꯅ ꯌꯥꯝꯅ ꯋꯥꯡꯅ ꯀꯪꯈꯠꯂꯒ ꯅꯥꯍꯦꯔꯕꯗꯤ ꯅꯣꯡ ꯍꯦꯛꯇ ꯇꯥꯔꯝꯃꯤ꯫ ꯅꯣꯡꯃꯗꯤ ꯏꯀꯪ ꯊꯥꯒꯤ ꯅꯨꯡꯊꯤꯜ ꯄꯣꯕꯣꯞ ꯑꯃꯗ ꯅꯨꯡꯁꯥꯅ ꯂꯋꯥꯏ ꯁꯥꯠꯄ ꯃꯈꯩ ꯁꯥꯔꯝꯃꯤ꯫ ꯑꯇꯤꯌꯥ ꯁꯦꯟꯕ ꯊꯨꯡꯅ ꯌꯦꯡꯕꯗ ꯂꯩꯆꯤꯜ ꯅꯣꯡꯐꯥꯏ ꯃꯆꯦꯠ ꯑꯃ ꯐꯥꯎꯕ ꯊꯥꯡꯕ ꯎꯗ꯭ꯔꯦ꯫ ꯃꯇꯝ ꯑꯗꯨꯗ ꯈꯣꯡꯅꯦꯝꯅ ꯀꯩꯊꯦꯜ ꯆꯠꯂꯨꯒꯦ ꯈꯜꯗꯨꯅ ꯃꯥꯒꯤ ꯅꯨꯄꯤꯒꯤ ꯃꯅꯥꯛꯇ ꯆꯪꯂꯛꯄ ꯃꯇꯝꯗꯗꯤ ꯃꯥꯒꯤ ꯅꯨꯄꯤꯒꯤ ꯃꯕꯨꯛ ꯑꯗꯨ ꯑꯉꯛꯄ ꯐꯪꯅ ꯋꯥꯡꯅ ꯀꯪꯈꯠꯂꯗꯨꯅ ꯑꯅꯥꯕꯒꯤ ꯆꯩꯅꯥ ꯈꯥꯡꯕꯒꯤ ꯅꯥꯍꯦꯗꯨꯅ ꯂꯩꯔꯝꯂꯦ꯫ ꯃꯗꯨ ꯎꯕꯗ ꯈꯣꯡꯅꯦꯝꯅ ꯈꯣꯡꯎꯞ ꯕꯨꯠ ꯑꯃ ꯇꯣꯡꯁꯤꯜꯂꯤ, ꯔꯦꯟꯀꯣꯠ ꯑꯃ ꯂꯤꯠꯁꯤꯜꯂꯒ ꯁꯥꯇꯤꯟ ꯑꯆꯧꯕ ꯑꯃ ꯃꯈꯨꯠꯇ ꯄꯥꯏꯔꯒ ꯀꯩꯊꯦꯜ ꯇꯝꯅ ꯂꯥꯛꯂꯝꯃꯤ꯫ ꯅꯨꯡꯁꯥ ꯃꯔꯛ ꯑꯗꯨꯗ ꯈꯣꯡꯅꯦꯝꯒꯤ ꯇꯧꯔꯛꯂꯤꯕ ꯃꯇꯧ ꯑꯗꯨ ꯎꯔꯨꯔꯒ ꯂꯝꯕꯤꯗ ꯆꯠꯂꯝꯕ ꯀꯩꯊꯦꯜꯗ ꯂꯩꯔꯝꯕ ꯂꯩꯁꯥꯕꯤ ꯄꯥꯈꯪ ꯑꯃꯗꯤ ꯅꯨꯄꯤ ꯑꯉꯥꯡ ꯄꯨꯝꯅꯃꯛꯅ ꯅꯣꯛꯅꯗꯨꯅ ꯀꯔꯦꯝꯅꯕꯒ ꯂꯣꯏꯅꯅ "ꯏꯄꯨ ꯌꯣꯡ, ꯅꯪꯕꯨ ꯉꯥꯎꯔꯕ꯭ꯔꯣ?" ꯍꯥꯏꯅ ꯈꯨꯕꯥꯛ ꯈꯨꯗꯨꯅ ꯅꯣꯛꯅꯩ꯫ ꯃꯗꯨꯗ ꯈꯣꯡꯅꯦꯝꯅ ꯏꯪꯅ ꯇꯞꯅ ꯍꯥꯏꯔꯛꯏ, "ꯏꯕꯨꯡꯉꯣ ꯈꯣꯏ, ꯏꯕꯦꯝꯃ ꯈꯣꯏ, ꯆꯠꯂꯨ ꯅꯌꯨꯝ ꯌꯧꯅꯕ ꯅꯣꯡ ꯆꯨꯔꯛꯂꯒꯗꯕꯅꯤꯀꯣ." ꯑꯁꯨꯝꯅ ꯑꯁꯨꯝ ꯍꯥꯏꯔꯝꯂꯒ ꯀꯩꯊꯦꯜ ꯇꯝꯅ ꯅꯣꯛꯇꯨꯅ ꯆꯪꯁꯤꯜꯂꯤ꯫ ꯍꯥꯏꯕꯒ ꯇꯧꯕꯒ ꯉꯥꯏꯍꯥꯛꯀꯤ ꯃꯅꯨꯡꯗ ꯅꯣꯡꯅ ꯋꯥ ꯋꯥ ꯇꯥꯔꯛꯂꯝꯃꯤ꯫ ꯑꯇꯤꯌꯥ ꯁꯦꯟꯕ ꯊꯨꯡꯅ ꯅꯣꯡꯅ ꯀꯨꯞꯁꯤꯟꯈꯤꯔꯝꯃꯤ꯫ ꯐꯤꯚꯝ ꯑꯗꯨ ꯎꯕꯗ ꯃꯤꯌꯥꯝꯅ ꯉꯛꯄ ꯑꯃꯒ ꯂꯣꯏꯅꯅ ꯈꯣꯡꯅꯦꯝꯗ ꯍꯪꯂꯛꯏ, "ꯏꯄꯨ, ꯅꯪꯅ ꯃꯇꯧ ꯀꯔꯝꯅ ꯅꯣꯡ ꯇꯥꯒꯅꯤ ꯍꯥꯏꯕ ꯑꯁꯤ ꯈꯪꯂꯤꯕꯅꯣ? ꯏꯄꯨꯗꯤ ꯍꯥꯟꯅ ꯈꯪꯕꯅꯤꯅ ꯁꯥꯇꯤꯟ ꯇꯨꯞꯇꯨꯅ ꯂꯥꯛꯂꯕꯅꯤꯅ ꯅꯣꯡꯁꯨ ꯆꯣꯠꯇ꯭ꯔꯦ꯫ ꯑꯩꯈꯣꯏꯗꯤ ꯈꯪꯗꯕꯅꯤꯅ ꯅꯣꯡꯅ ꯂꯣꯏꯅ ꯆꯣꯠꯂꯦꯗꯣ." ꯈꯣꯡꯅꯦꯝꯅ ꯅꯣꯛꯂꯒ ꯈꯨꯝꯂꯛꯏ, "ꯑꯩꯗꯤ ꯍꯦꯛꯇ ꯈꯪꯏ꯫ ꯑꯩꯁꯨ ꯑꯃꯥꯏꯕ ꯑꯃꯥꯏꯕꯤꯒꯨꯝꯅ ꯂꯥꯏꯒ ꯉꯥꯏꯍꯥꯛ ꯂꯩꯇꯅ ꯋꯥꯔꯤ ꯁꯥꯟꯅꯔꯤꯕꯅꯤꯅꯦ." ꯑꯁꯨꯝꯅ ꯍꯥꯏꯔꯛꯄꯗ ꯈꯣꯡꯅꯦꯝꯗꯣ ꯃꯤꯌꯥꯝꯅ ꯂꯩꯋꯥ ꯁꯥꯟꯅꯕ ꯑꯃꯥꯏꯕꯅꯤ ꯍꯥꯏꯅ ꯈꯟꯈ꯭ꯔꯦ꯫ ꯑꯁꯨꯝꯅ ꯃꯇꯝ ꯈꯔ ꯍꯧꯈ꯭ꯔꯦ꯫ ꯅꯣꯡꯃ ꯑꯃꯨꯛ ꯈꯣꯡꯅꯦꯝꯅ ꯀꯩꯊꯦꯜꯗ ꯆꯠꯂꯝꯗꯥꯏꯗ ꯃꯥꯒꯤ ꯅꯨꯄꯤꯒꯤ ꯃꯅꯥꯛꯇ ꯆꯪꯁꯤꯜꯂꯒ ꯑꯅꯥꯕꯒꯤ ꯂꯥꯏꯑꯣꯡ ꯌꯦꯡꯂꯝꯃꯤ꯫ ꯃꯇꯝ ꯑꯗꯨꯗ ꯈꯣꯡꯅꯦꯝꯒꯤ ꯅꯨꯄꯤꯗꯣ ꯌꯥꯝꯅ ꯀꯟꯅ ꯌꯦꯛꯄ ꯊꯤꯟꯕ ꯇꯧꯔꯝꯃꯤ꯫ ꯑꯗꯨꯕꯨ ꯃꯕꯨꯛꯇꯤ ꯀꯪꯈꯠꯂꯝꯗꯦ꯫ ꯃꯔꯝ ꯑꯗꯨꯅ ꯅꯣꯡ ꯃꯪꯂꯕꯁꯨ ꯅꯣꯡꯗꯤ ꯇꯥꯔꯣꯏ ꯍꯥꯏꯕ ꯈꯣꯡꯅꯦꯝꯅ ꯈꯪꯂꯝꯃꯤ꯫ ꯃꯔꯝ ꯑꯗꯨꯅ ꯐꯤ ꯑꯄꯥꯕ ꯑꯃꯟꯕ ꯑꯃ ꯁꯦꯠꯂꯒ ꯈꯥꯎ ꯑꯃ ꯃꯈꯨꯠꯇ ꯄꯥꯏꯔꯒ ꯀꯩꯊꯦꯜ ꯇꯝꯅ ꯂꯥꯛꯂꯝꯃꯤ꯫ ꯑꯇꯤꯌꯥ ꯄꯨꯝꯕ ꯑꯃꯨꯕ ꯅꯣꯡꯒꯤ ꯃꯄꯩꯅ ꯀꯨꯞꯁꯤꯜꯂꯝꯃꯤ꯫ ꯃꯔꯝ ꯑꯗꯨꯅ ꯂꯝꯕꯤꯗ ꯂꯥꯛꯄ ꯃꯤ ꯄꯨꯝꯅꯃꯛ ꯁꯥꯇꯤꯟ ꯑꯃꯃꯝ ꯃꯈꯨꯠꯇ パイꯗꯨꯅ ꯆꯠꯅꯔꯝꯃꯤ꯫ ꯃꯤꯌꯥꯝ ꯑꯗꯨꯅ ꯈꯣꯡꯅꯦꯝꯗ ꯍꯥꯏꯔꯛꯏ, "ꯏꯄꯨ ꯌꯣꯡ, ꯅꯪꯗꯤ ꯅꯣꯡ ꯃꯪꯕ ꯅꯨꯃꯤꯠ ꯑꯁꯤꯗꯅ ꯁꯥꯇꯤꯟ ꯄꯨꯗ꯭ꯔꯕꯣ?" ꯃꯇꯝ ꯑꯗꯨꯗ ꯈꯣꯡꯅꯦꯝꯅ ꯈꯨꯝꯂꯝꯃꯤ, "ꯃꯤꯌꯥꯝ ꯄꯨꯝꯅꯃꯛ ꯅꯣꯡ ꯀꯩꯁꯨ ꯇꯥꯔꯣꯏꯗ, ꯁꯥꯇꯤꯟ ꯄꯨꯔꯨꯅꯨ ꯋꯥꯅꯅꯕꯅꯤ." ꯑꯁꯤ ꯍꯥꯏꯔꯝꯂꯒ ꯃꯍꯧꯁꯥꯒꯨꯝ ꯈꯣꯡꯅꯦꯝꯗꯣ ꯅꯣꯛꯇꯨꯅ ꯆꯠꯈ꯭ꯔꯦ꯫ ꯅꯨꯃꯤꯠ ꯑꯗꯨꯁꯨ ꯅꯣꯡ ꯃꯔꯤꯛ ꯑꯃ ꯐꯥꯎꯕ ꯇꯥꯔꯝꯗꯅ ꯅꯨꯡꯁꯥ ꯑꯃꯨꯛ ꯁꯥꯗꯣꯔꯛꯂꯦ꯫ ꯃꯇꯧ ꯑꯗꯨ ꯎꯕꯗ ꯃꯤꯌꯥꯝ ꯑꯗꯨꯅ ꯏꯄꯨ ꯌꯣꯡ ꯑꯁꯤ ꯌꯥꯝꯅ ꯍꯩꯕ ꯑꯃꯥꯏꯕ ꯑꯃꯅꯤ ꯍꯥꯏꯅ ꯋꯥ ꯋꯥ ꯂꯥꯎꯅ ꯉꯥꯡꯅꯕ ꯍꯧꯔꯛꯂꯦ꯫ ꯅꯣꯡꯃ ꯑꯃꯨꯛ ꯈꯣꯡꯅꯦꯝꯒꯤ ꯅꯨꯄꯤ ꯑꯗꯨ ꯃꯕꯨꯛ ꯌꯥꯝꯅ ꯀꯟꯅ ꯀꯪꯂꯝꯃꯤ꯫ ꯃꯔꯝ ꯑꯗꯨꯅ ꯑꯈꯥꯛ ꯑꯔꯥꯎ ꯇꯧꯒꯅꯤ ꯍꯥꯏꯕ ꯈꯣꯡꯅꯦꯝꯅ ꯍꯥꯟꯅ ꯃꯨꯟꯅ ꯈꯪꯂꯝꯃꯤ꯫ ꯈꯣꯡꯅꯦꯝꯅ ꯂꯝꯕꯤꯗ ꯆꯠꯅ ꯂꯝꯕꯤꯗ ꯂꯩꯔꯝꯕ ꯑꯉꯥꯡꯁꯤꯡꯗ ꯑꯃꯗꯤ ꯃꯃꯥꯅ ꯄꯨꯗꯨꯅ ꯄꯣꯔꯛꯄ ꯑꯉꯥꯡꯒꯤ ꯃꯃꯥꯁꯤꯡꯗ ꯍꯥꯏꯔꯝꯃꯤ, "ꯑꯉꯥꯡꯁꯤꯡ, ꯅꯈꯣꯏ ꯄꯨꯝꯅꯃꯛ ꯅꯌꯨꯝꯗ ꯆꯠꯅꯔꯣ, ꯑꯈꯥꯛ ꯑꯔꯥꯎ ꯇꯧꯒꯗꯧꯔꯤꯍꯩ꯫ ꯑꯗꯨꯒ ꯏꯕꯦꯝꯃ, ꯅꯈꯣꯏꯅ ꯄꯨꯔꯤꯕ ꯑꯉꯥꯡꯁꯤꯡꯗꯣ ꯇꯨꯝꯍꯟꯒꯅꯨ, ꯑꯈꯥꯛ ꯑꯔꯥꯎ ꯇꯧꯕꯗ ꯈꯪꯈ꯭ꯔꯕꯗꯤ ꯐꯠꯇꯦ." ꯍꯥꯏꯕꯒ ꯇꯧꯕꯒ ꯉꯥꯏꯍꯥꯛꯀꯤ ꯃꯇꯨꯡꯗ ꯑꯇꯤꯌꯥꯗ ꯅꯣꯡ ꯃꯇꯨꯝ ꯃꯇꯨꯝ ꯊꯦꯡꯒꯥꯏꯅꯔꯛꯇꯨꯅ ꯑꯈꯥꯛ ꯑꯔꯥꯎ ꯇꯧꯔꯛꯂꯦ꯫ ꯑꯁꯤꯒꯨꯝꯂꯕ ꯈꯣꯡꯅꯦꯝꯒꯤ ꯃꯇꯧ ꯑꯁꯤꯗ ꯃꯤꯌꯥꯝ ꯄꯨꯝꯅꯃꯛꯅ
खोंगनेमबु लेवा हैबा अफावबा अमाइबनी हाइना थाजनख्रे मतम खरा लेरगा मौनहा अमा खोंगनेंगे युमदा होबे होबे लाक्लगा कप्तुना हाइरे इपुयो नमोगी सना खुदोप अमा मफम खंगदना मांख्रे अदुना इपुना लेवा तौदुना खुदोप अदो कदाइदा लेबगे हाइबदु अमुक्ते येंबियो मौनहा अदुगी मतौ उबदा खोंगनेम अदो लेवादी हाइतबनिना ngahak wakhal tawraga isam chamna hairi ibema kasu pakhat khinuda chalu kon phembam da karida amukta yengduso phangda phangdraga ipuju lake thibado yaurage ko khongning wadu mongna aduna leiwani khankhre aduna khudak ta satuna kol phembam da yenglubadadi sana khutop ado leiram lei asumna sanarubadagi sana khutop phanglaba mongna aduna miyam da wari tawbadagi khongning ki mingchat khul punamakta khangnarakle nongma amuk lomi ama laktuna magi sanlaba ama mangkhre thiba khangre leiwa tawduna amukta yengbiu hairare lomi adugi wa taraga khongnemna nuklaga hairi sangol masak khanglaba sanna khak mangba haunade da to nusa thirunu ngasi nongmani sida lakanida salo lomi adugi pukning phatharaduna isam chamna thenjin khiba khaktani handaksu lomi aduna yumda handuna numit nini leiraga sannado sanaraduna matomta hanjaraklaga sangolda kunduna leiramle asumna mamai thangdadi khongnemna haiba punamak pangsanda chana khibadagi miyamna leiwa yamna haiba amaibani haina ikai khumnaba haukhre adudagidi khul adugi miyamna mangonda ipu yong haina kauramba adu tokthoknaga madugi mahutta panthau amaiba haina kaunakhre matam khara leiraga leibak adugi ningthaugi majaibema rajkumari gi sana khuji khudop lik amadi mamal jamlaba potsai kaya mafam khangdana mangkhirami sana lupa singado konungi angam athau punamakna thiba yaba thirabasu phangba koba laikhidre maramaduna ningthongna thongsangbada nangna thongsanglingaida mangbanina thongsangba nangna leibak aduda leiba amaibi akhang hai punamak kaukhattuna leiphaw tawduna rajkumari gi sana lupa singadu thialu sana lupa adu phanghanba ngamba amaibi aduna leibak asigi amaibi gi mako hapkani aduga loinana mapunsi chupa thabak sungsu sudana saba konanaba maral mathul kaya pigani magi asoba yum amasu konung manungda sabigani aduga karigumba rajkumari gi sana lupa mangkhiba adugi leiphaw tawduna phanghanba ngamdaba tarabadi leibak asida leiba yaroi haina lauthou haina yathang tawrami maramaduna thongsangbana koina satuna amaibi kaya konungda kaukhatpa haurakle adubu nakal amaromda rajkumari gi sana lupa adudi thongsangbana huranba oiramki maramaduna thongsangbana afawba ahaiba amaibi singdi konungda kaukhatuna leiphaw tawhallamdi masana kaya haijaba leikaina yingbidraba ngakta kaukhatuna leiphaw tawhalami asumna amaibi kaya kaukhatuna leiphaw tawrabasu rajkumari gi sana lupa phangba ngamdre haina thongsanba aduna ningthauda haijarami maramaduna konungda lakhiba amaibi punamak mireibakta loi thanabagi kaisum sangda thamkhre konungda ningthauna manai masal punamak kaukhatuna kari upai leiri haina watanarami matamatuda ningthaugi manai amana khungang amada khongnem kauba afawa amaiba amalei mabu amuktang yengan si hairami ningthauna thongsangbada khongnem amaiba kaurunaba yathang tawrami ardagidi thongsangbana khongnem phanaba manai masal kaya puduna khungang tamna lakle lambida satna thongsangbana khali tasengna haiba amaiba oramlabadi upai ama tawduna khongnem amaiba konungda laktanaba sinba tabani aduga kaya haitaba oiragana ningthauna haraunaba masana satsi yade phaduna puraklibani hairage asumna khallaga lakpana khongnemgi yumda thongsangbado thunglare aduga khongnembu kapkhatuna hairi hai amaiba khongnem nahak kayam afawba chumba maibano asengbadu hayu konungda satuna rajkumari gi makhiba sana lupa adu leiphaw tawduna thigadoribani
मदुदा फंगबा ngamlagana nungaijare aduga karigumba ngamdragana miraibaakta loi thagadoribani khangnabra thongshangbagi wa tabada khonglem ado kibana masa pumba nitladuna kaplaga haijarei aidi tasengnama amaiba nati karisu khangja haijade aina ngangkiba sakiba punamak sanarubudigi miyamna thajakiduna amaiba oruboi ningduna panthau khonglem haina kaubikibani aidi konga chacharoi angamba asomna haiduna thongsangba aduda khoidumladuna haidireklami matamaduda thongsangbana tasengna haiba amaiba natte haiba khanglabada thamoida harauduna amukasu kihelduna khongnemda hanglai nahak tasengna haiba amaiba natte haiba ko khongnemna khumi nasati angamba thongsangbana sauksingnaraga khonjil kanna hairi nangumba amaiba sini aina thiribase konungda chanaba sem saw khongnemna thongsangba kaptuna haijai adubu thongsangba namduna pharaga konungda puranaba thorang torami maramaduna khongnemna imungda sangduna mage nupi amukta unajaram khiya haijabadagi thongsangba yaraduna mage nupi gi manakta sanglaktuna konungda satpa tare haiduna wari torami khongnemna mage nupida hairai hai mama aina konungda chatkadoriba si amuk hanna yumda halakkadaba mande hai aibu soidana miraibakta loi tha khragani aduna ne hayeng numidang waram phawgi manungda aina yumda halakrabadi aise ningthona loi tha khinaba kaisum sanga thamlabadi haina khalloko aduna humni subgi ayuk anganbada mi haugat nadringaidane yummai thadoklaga nupi nahak napamda chatkro asumna khongnemna magi nupida paumelami waram punamak khongnemgi nupinasu yarami masidagi khongnemdo magi nupiga pukmen paumenabal loraga chatlamdaigi matam aduda khanghaudana magi nupigi mabuk adu yamna wangna kankhalami amadi nahebasu horoklami tigam aduda khongnem adu khungu put ama tonglaga raincoat ama litlaga amukasu satin ama pairaga imungdagi mapal thoklai aduga thongshangbada angamba konunga lenglasi haina haraklami khongnemgi matau ubada konunggi angam athosing adu yamna noklami thongshangba adudi tasengnamak phak noktoklami aduga hairai karino khongnem amaiba nangbu thasi thano khara hobro atiyada leisal nongpai machet amatasu thangde nusagi maisana lawai luton kaiba makhai saba matamasida seliba phijol aduga satin aduga kari tonage haibano khongnemna noklaga khomlai angamba ngasidi nongasi khara kanna tagadori aduna konungjo ringede taraklabadi ichona ningthogi mamangda sangbadu nungai traduna tawjabani warobignuko khongnemgi wadu taraga thongsangbana khali masigi khongnem hariba maibasi pangkhraba mini amaiba nati thasi thano hobajani ne nongsu mangdi ikang tha asidabu nong chugani haribasinadi ai thoina kiningai oidre khongnemnasu rajkumari gi chana lupa du puthokpa ngamlaroi asumna khanjaduna thongsangbadu puningda haraujrami asumna khongnemna phamnaiba singa asum lakpana numidang wairam konungda thunglare thongsangbana amaiba khongnemadu lakpagi pawadu ningthauda pikre ningthauna ngasigidi thengle hayeng konunggi phamnaiba sing lakraga amaibagi leifau yenasi ngasi ahi ngasidi konunggi maningda leiriba achikpa sang aduda matomta thamlo mahaksu wakal loksing tawjarasanu aduga kari polam changadabano haibadu piyu amaibagi chana thanganaba langu haina ningthauna yathang piramlaga ningthausu satkrei tanja aduda atiya pumba amuba lechilna kupsinkrei nongna wawa taraktuna konungdu isingna punglang langlami nong tarakpa aduda thongsangbadu thawai waba mihun dangdang songba haurakle thongsangbana khali soyadana aina tawruba punamak khanglaktuna siba tarine khongnem hariba amaiba sidi yama leifau chomba amaibani haina mina ngangnaba du sumba jani mana ngasi nong tagani haikibadu chumledana ngasi numidangsi amaiba asina hayeng karamna leifau tawgadoribage haibadu
ꯇꯨꯝꯗꯅ ꯂꯨꯅ ꯌꯦꯡꯂꯒꯦ ꯍꯥꯏꯅ ꯊꯣꯡꯁꯪꯕꯅ ꯈꯜꯂꯝꯃꯤ꯫ ꯑꯁꯨꯝꯅ ꯅꯨꯃꯤꯠ ꯇꯥꯁꯤꯟꯈꯤꯗꯨꯅ ꯅꯤꯡꯊꯧꯅ ꯌꯥꯊꯪ ꯇꯧꯔꯝꯕꯒꯤ ꯃꯇꯨꯡ ꯏꯟꯅ ꯑꯃꯥꯏꯕ ꯑꯗꯣ ꯃꯊꯟꯇ ꯊꯝꯈ꯭ꯔꯦ꯫ ꯃꯤꯄꯨꯝ ꯈꯨꯗꯤꯡꯃꯛ ꯇꯨꯝꯅ ꯍꯤꯞꯅꯈ꯭ꯔꯦ꯫ ꯑꯗꯨꯕꯨ ꯈꯣꯡꯅꯦꯝ ꯑꯃꯥꯏꯕꯗꯤ ꯍꯌꯦꯡ ꯀꯔꯝꯅ ꯂꯩꯐꯥꯎ ꯇꯧꯒꯅꯤ, ꯑꯩꯗꯤ ꯑꯃꯥꯏꯕꯁꯨ ꯅꯠꯇꯦ, ꯑꯗꯨꯅ ꯑꯋꯥꯐꯝꯗ ꯇꯥꯕ ꯇꯥꯔꯦ ꯍꯥꯏꯅ ꯊꯋꯥꯏ ꯋꯥꯕꯗꯒꯤ ꯇꯨꯝꯕ ꯌꯥꯔꯝꯗꯦ꯫ ꯅꯥꯀꯜ ꯑꯃꯔꯣꯝꯗꯅ ꯊꯣꯡꯁꯪꯕꯁꯨ ꯊꯋꯥꯏ ꯋꯥꯕꯅ ꯑꯍꯤꯡ ꯇꯨꯝꯕ ꯌꯥꯗ꯭ꯔꯦ꯫ ꯇꯨꯃꯤꯟꯅ ꯍꯧꯒꯠꯇꯨꯅ ꯂꯥꯛꯂꯒ ꯈꯣꯡꯅꯦꯝ ꯑꯃꯥꯏꯕꯅ ꯂꯩꯔꯤꯕ ꯀꯥ ꯑꯗꯨꯒꯤ ꯇꯨꯝꯐꯝ ꯃꯅꯥꯛꯀꯤ ꯐꯛꯂꯥꯡꯗ ꯃꯅꯥ ꯑꯗꯨ ꯉꯥꯁꯤꯟꯗꯨꯅ ꯀꯔꯤ ꯇꯧꯔꯤꯕꯒꯦ ꯍꯥꯏꯅ ꯇꯥꯔꯝꯃꯤ꯫ ꯃꯇꯝ ꯑꯗꯨꯗ ꯈꯣꯡꯅꯦꯝꯅ ꯀꯞꯂꯤ ꯀꯞꯂꯤ ꯃꯁꯥ ꯃꯊꯟꯇ ꯇꯛꯁꯤ ꯁꯣꯟꯖꯔꯝꯃꯤ꯫ ꯑꯈꯪ ꯑꯍꯩ ꯁꯥꯈꯣꯗꯅ, ꯅꯍꯥꯜ ꯃꯈꯩ ꯃꯤꯅ ꯈꯪꯂꯝꯗꯕꯗꯣ ꯍꯌꯦꯡꯗꯤ ꯑꯋꯥꯐꯝꯗ ꯇꯥꯔꯒꯅꯤ, ꯃꯤꯄꯨꯝ ꯇꯤꯡꯅ ꯈꯪꯅꯔꯒꯅꯤꯗꯣ꯫ ꯑꯁꯨꯝꯅ ꯈꯣꯡꯅꯦꯝꯅ ꯅꯍꯥꯜ ꯃꯈꯩ ꯃꯥꯒꯤ ꯅꯨꯄꯤꯒꯤ ꯃꯕꯨꯛ ꯌꯦꯡꯂꯒ ꯑꯈꯪ ꯑꯍꯩ ꯁꯥꯔꯨꯕꯒꯤ ꯉꯁꯤꯗꯤ ꯃꯍꯥꯛ ꯑꯋꯥꯐꯝꯗ ꯇꯥꯒꯗꯧꯔꯦ ꯍꯥꯏꯅ ꯃꯁꯥ ꯃꯊꯟꯇ ꯁꯣꯟꯖꯕ ꯑꯗꯨ ꯊꯣꯡꯁꯪꯕꯅ ꯇꯥꯔꯒ ꯃꯉꯣꯟꯗꯅꯤ ꯍꯥꯏꯅ ꯈꯜꯂꯝꯃꯤ꯫ ꯊꯣꯡꯁꯪꯕꯗꯨ ꯅꯨꯡꯁꯥ ꯊꯤꯅ ꯈꯣꯡꯅꯦꯝ ꯑꯃꯥꯏꯕ ꯑꯗꯨ ꯂꯣꯟꯅ ꯀꯧꯔꯒ ꯊꯣꯡ ꯍꯥꯡꯗꯣꯛꯍꯜꯂꯝꯃꯤ꯫ ꯑꯗꯨꯒ ꯈꯣꯡꯅꯦꯝꯒꯤ ꯃꯈꯣꯡ ꯑꯗꯨ ꯀꯣꯟꯗꯨꯅ, ꯍꯦ ꯑꯊꯣꯏꯕ ꯑꯃꯥꯏꯕ, ꯅꯪꯅ ꯑꯩꯒꯤ ꯊꯋꯥꯏ ꯑꯃꯨꯛꯇꯗꯤ ꯀꯟꯕꯤꯌꯨ, ꯑꯩꯒꯤ ꯂꯩꯖꯕ ꯏꯔꯜ ꯂꯩꯊꯨꯝ ꯄꯨꯝꯕ ꯀꯠꯆꯔꯒꯦ ꯍꯥꯏꯅ ꯍꯥꯏꯔꯛꯂꯝꯃꯤ꯫ ꯈꯣꯡꯅꯦꯝ ꯉꯥꯏꯍꯥꯛ ꯉꯛꯂꯝꯃꯤ, ꯑꯗꯨꯕꯨ ꯄꯨꯛꯅꯤꯡ ꯐꯥꯊꯔꯗꯨꯅ ꯀꯔꯤꯒꯨꯝꯕ ꯑꯃꯗꯤ ꯂꯩꯔꯦ ꯈꯪꯂꯗꯨꯅ ꯂꯧꯁꯤꯡ ꯇꯧꯕ ꯍꯧꯔꯛꯏ꯫ ꯑꯗꯨꯒ ꯁꯤꯡ ꯂꯦꯝꯅ ꯍꯥꯏꯔꯛꯏ, ꯑꯆꯨꯝꯕ ꯑꯁꯦꯡꯕꯗꯨꯇ ꯁꯦꯡꯅ ꯍꯥꯏꯗꯣꯛꯄꯤꯌꯨ꯫ ꯑꯉꯝꯕ, ꯅꯪꯅ ꯑꯩꯕꯨ ꯀꯜꯂꯕꯗꯤ ꯑꯩꯅꯁꯨ ꯅꯪꯕꯨ ꯁꯣꯏꯗꯅ ꯀꯟꯒꯅꯤ꯫ ꯊꯣꯡꯁꯪꯕ ꯑꯗꯨꯅ ꯑꯃꯨꯛ ꯍꯥꯏꯔꯛꯏ, ꯔꯥꯖꯀꯨꯃꯥꯔꯤꯒꯤ ꯁꯅꯥ ꯂꯨꯄꯥꯗꯣ ꯑꯩꯅ ꯍꯨꯔꯥꯟꯖꯔꯒ ꯀꯣꯅꯨꯡꯒꯤ ꯃꯅꯤꯡ ꯊꯪꯕꯗ ꯂꯩꯔꯤꯕ ꯎꯖꯥꯎ ꯑꯁꯤꯒꯤ ꯃꯈꯣꯡꯗ ꯂꯩꯔꯤꯕ ꯂꯤꯜꯒꯤ ꯀꯣꯝ ꯑꯁꯤꯗ ꯂꯣꯠꯁꯤꯟꯗꯨꯅ ꯊꯝꯖꯤꯟꯕꯅꯤ꯫ ꯊꯣꯡꯁꯪꯕꯒꯤ ꯋꯥꯗꯨ ꯇꯥꯕꯗ ꯈꯣꯡꯅꯦꯝ ꯃꯊ꯭ꯋꯥꯏ ꯍꯤꯡꯂꯅꯤ, ꯃꯤꯔꯩꯕꯥꯛꯇ ꯂꯣꯏ ꯊꯥꯔꯔꯣꯏ ꯈꯜꯂꯗꯨꯅ ꯊꯃꯣꯏꯗ ꯅꯣꯛꯆꯔꯝꯃꯤ꯫ ꯑꯗꯨꯒ ꯍꯥꯏꯔꯛꯏ, ꯊꯣꯡꯁꯪꯕ, ꯀꯔꯤꯁꯨ ꯋꯥꯔꯨꯔꯒꯅꯨ, ꯑꯩꯅ ꯅꯪꯕꯨ ꯁꯣꯏꯗꯅꯃꯛ ꯀꯟꯕꯤꯒꯅꯤ꯫ ꯑꯍꯤꯡꯁꯦ ꯊꯦꯡꯂꯦ, ꯄꯣꯊꯥꯖꯔꯨꯔꯣ, ꯑꯩꯁꯨ ꯇꯨꯝꯂꯒꯦꯀꯣ꯫ ꯑꯁꯨꯝꯅ ꯃꯊ꯭ꯋꯥꯏ ꯅꯨꯡꯉꯥꯏꯅ ꯇꯨꯝꯈ꯭ꯔꯦ꯫ ꯅꯣꯡ ꯉꯥꯜꯂꯦ꯫ ꯅꯤꯡꯊꯧ ꯑꯃꯗꯤ ꯐꯝꯅꯥꯏꯕ ꯄꯨꯝꯅꯃꯛ ꯀꯣꯅꯨꯡꯗ ꯇꯤꯜꯂꯗꯨꯅ ꯈꯣꯡꯅꯦꯝ ꯑꯃꯥꯏꯕꯒꯤ ꯂꯩꯐꯥꯎ ꯌꯦꯡꯕ ꯍꯧꯔꯛꯂꯦ꯫ ꯃꯁꯤꯗꯒꯤ ꯈꯣꯡꯅꯦꯝꯅ ꯃꯃꯤꯠ ꯆꯦꯠꯆꯦꯠ ꯎꯏꯁꯤꯟꯗꯨꯅ ꯉꯥꯏꯍꯥꯛ ꯋꯥꯈꯜ ꯇꯧꯕ ꯁꯥꯗꯨꯅ ꯂꯩꯔꯨꯔꯒ ꯈꯣꯡꯅꯦꯝ ꯑꯃꯥꯏꯕꯅ ꯆꯤꯟꯗ ꯀꯔꯤ ꯀꯔꯤꯅꯣ ꯃꯨꯔꯨꯝ ꯃꯨꯔꯨꯝ ꯁꯣꯜꯂꯝꯃꯤ꯫ ꯅꯤꯡꯊꯧ ꯑꯃꯗꯤ ꯐꯝꯅꯥꯏꯕ ꯄꯨꯝꯅꯃꯛ ꯇꯨꯃꯤꯟ ꯇꯨꯃꯤꯟ ꯂꯩꯅꯩ꯫ ꯉꯥꯏꯍꯥꯛ ꯂꯩꯔꯒ ꯈꯣꯡꯅꯦꯝ ꯑꯃꯥꯏꯕꯅ ꯅꯤꯡꯊꯧꯗ ꯍꯥꯏꯔꯛꯏ, ꯀꯣꯅꯨꯡꯁꯤꯒꯤ ꯃꯅꯤꯡ ꯊꯪꯕꯗ ꯂꯩꯔꯤꯕ ꯎꯖꯥꯎ ꯑꯗꯨꯒꯤ ꯃꯅꯥꯛꯇ ꯂꯩꯕ ꯂꯤꯜꯒꯤ ꯀꯣꯝ ꯑꯃꯗ ꯔꯥꯖꯀꯨꯃꯥꯔꯤꯒꯤ ꯁꯅꯥ ꯂꯨꯄꯥꯁꯤꯡ ꯑꯗꯣ ꯄꯨꯂꯞ ꯂꯩꯔꯦ꯫ ꯂꯤꯜꯁꯤ ꯌꯥꯏ ꯄꯨꯕ ꯂꯤꯟꯅꯤ꯫ ꯔꯥꯖꯀꯨꯃꯥꯔꯤꯅ ꯂꯧꯊꯣꯛꯂꯒ ꯄꯨꯟꯅ ꯊꯝꯂꯤꯉꯩꯗ ꯂꯤꯜ ꯑꯁꯤꯅ ꯆꯤꯛꯇꯨꯅ ꯄꯨꯈꯤꯕ ꯁꯣꯏꯗꯅ ꯑꯣꯏꯒꯅꯤ꯫ ꯑꯃꯥꯏꯕꯒꯤ ꯋꯥ ꯇꯥꯕꯗ ꯅꯤꯡꯊꯧꯅ ꯌꯥꯊꯪ ꯇꯧꯗꯨꯅ ꯌꯦꯡꯍꯜꯂꯨꯕꯗ ꯔꯥꯖꯀꯨꯃꯥꯔꯤꯒꯤ ꯃꯥꯡꯈꯤꯕ ꯁꯅꯥ ꯂꯨꯄꯥ ꯄꯨꯝꯅꯃꯛ ꯂꯤꯜꯒꯤ ꯀꯣꯝꯗ ꯂꯩꯔꯝꯂꯦ꯫ ꯅꯤꯡꯊꯧ ꯑꯗꯨ ꯉꯝꯈꯩ ꯂꯩꯇꯅ ꯍꯔꯥꯎꯔꯝꯃꯤ꯫ ꯈꯣꯡꯅꯦꯝ ꯑꯃꯥꯏꯕꯗ ꯁꯅꯥ ꯂꯨꯄꯥ ꯑꯃꯗꯤ ꯂꯝ ꯀꯌꯥ ꯄꯤꯔꯝꯃꯤ, ꯂꯣꯏꯅꯅ ꯂꯩꯕꯥꯛ ꯑꯁꯤꯒꯤ ꯈ꯭ꯋꯥꯏꯗꯒꯤ ꯑꯊꯣꯏꯕ ꯑꯃꯥꯏꯕꯁꯤꯡꯒꯤ ꯃꯀꯣꯛꯅꯤ ꯍꯥꯏꯅ ꯂꯥꯎꯊꯣꯛꯈ꯭ꯔꯦ꯫ ꯍꯔꯥꯎ ꯅꯨꯡꯉꯥꯏꯕꯅ ꯄꯦꯜꯂꯕ ꯅꯤꯡꯊꯧꯅ ꯀꯣꯅꯨꯡꯗ ꯅꯨꯃꯤꯗꯥꯡꯒꯤ ꯑꯣꯏꯅ ꯆꯥꯛꯂꯦꯟ ꯑꯆꯧꯕ ꯑꯃ ꯁꯤꯟꯗꯨꯅ ꯅꯨꯃꯤꯠꯇꯨꯃ ꯍꯔꯥꯎ ꯀꯨꯝꯍꯩ ꯀꯌꯥ ꯇꯧꯗꯨꯅ ꯅꯨꯡꯉꯥꯏꯅ ꯂꯦꯟꯈ꯭ꯔꯦ꯫ ꯅꯣꯡꯉꯥꯟꯕꯒꯤ ꯑꯌꯨꯛ ꯑꯉꯟꯕꯗ ꯅꯨꯃꯤꯠ ꯍꯨꯝꯅꯤ ꯁꯨꯖꯤꯟꯈꯤꯕꯗꯒꯤ ꯈꯣꯡꯅꯦꯝꯅ ꯃꯥꯒꯤ ꯅꯨꯄꯤꯗ ꯍꯥꯏꯔꯝꯕ ꯋꯥ ꯑꯗꯨ ꯈꯪꯅꯤꯡ ꯅꯤꯡꯁꯤꯡꯂꯛꯏ꯫ ꯑꯉꯟꯕ ꯑꯌꯨꯛ ꯑꯗꯨꯗ ꯈꯣꯡꯅꯦꯝ ꯑꯃꯥꯏꯕꯅ ꯅꯤꯡꯊꯧꯒꯤ ꯃꯅꯥꯛꯇ ꯆꯦꯟꯁꯤꯟꯗꯨꯅ ꯏꯄꯥ ꯄꯥꯈꯠꯅ ꯍꯥꯏꯔꯛꯏ, ꯏꯅꯤꯡꯊꯧ ꯏꯕꯨꯡꯉꯣ, ꯑꯩ ꯌꯨꯝꯗ ꯍꯧꯖꯤꯛꯃꯛ ꯍꯟꯖꯈ꯭ꯔꯒꯦ, ꯑꯩꯒꯤ ꯌꯨꯝꯗꯣ ꯃꯩ ꯆꯥꯛꯂꯦ꯫ ꯃꯁꯤꯗ ꯅꯤꯡꯊꯧꯅ ꯀꯔꯝꯅ ꯑꯃꯥꯏꯕꯁꯤꯅ ꯃꯥꯒꯤ ꯃꯌꯨꯝ ꯆꯥꯛꯄ ꯑꯗꯨ ꯈꯪꯂꯤꯕꯅꯣ ꯍꯥꯏꯅ ꯈꯜꯂꯝꯃꯤ ꯑꯃꯁꯨꯡ ꯈꯨꯗꯛꯇ ꯃꯅꯥꯏꯁꯤꯡ ꯊꯥꯗꯨꯅ ꯆꯨꯝꯕ꯭ꯔꯥ ꯍꯥꯏꯅ ꯌꯦꯡꯍꯟꯈ꯭ꯔꯦ꯫ ꯑꯗꯨꯒ ꯑꯃꯥꯏꯕꯗ ꯍꯥꯏꯔꯛꯏ, ꯍꯦ ꯑꯊꯣꯏꯕ ꯑꯃꯥꯏꯕ, ꯀꯔꯤꯃꯠꯇ ꯋꯥꯒꯅꯨ, ꯌꯨꯝ ꯃꯩ ꯆꯥꯛꯂꯕꯁꯨ ꯑꯩꯅ ꯑꯅꯧꯕ ꯌꯨꯝ ꯑꯃ ꯁꯥꯕꯤꯔꯒꯅꯤ꯫ ꯍꯧꯖꯤꯛ ꯑꯩꯒꯤ ꯏꯅꯥꯏꯁꯤꯡ ꯊꯥꯈ꯭ꯔꯕꯅꯤ, ꯀꯔꯤꯁꯨ ꯇꯧꯔꯣꯏ꯫ ꯑꯁꯨꯝꯅ ꯅꯤꯡꯊꯧꯒꯤ ꯃꯅꯥꯏꯁꯤꯡ ꯑꯗꯨꯅ ꯆꯠꯂꯒ ꯌꯦꯡꯂꯨꯕꯗꯗꯤ ꯑꯃꯥꯏꯕꯒꯤ ꯌꯨꯝ ꯑꯗꯨ ꯃꯩꯅ ꯆꯥꯛꯂꯝꯕꯗꯒꯤ ꯈꯨꯗꯛꯇ ꯍꯜꯂꯛꯇꯨꯅ ꯅꯤꯡꯊꯧꯗ ꯇꯝꯂꯔꯦ꯫ ꯄꯥꯎ ꯑꯗꯨ ꯇꯥꯕꯗ ꯅꯤꯡꯊꯧ ꯑꯗꯨ ꯑꯉꯛꯄ ꯐꯪꯅ ꯍꯔꯥꯎꯔꯦ꯫ ꯁꯣꯝꯗꯅ ꯈꯣꯡꯅꯦꯝꯅ ꯃꯥꯒꯤ ꯅꯨꯄꯤꯅ ꯌꯨꯝ ꯃꯩ ꯊꯥꯗꯣꯛꯂꯒ ꯃꯄꯥꯟꯗ ꯆꯠꯂꯝꯒꯅꯤ ꯍꯥꯏꯅ ꯊꯋꯥꯏ ꯋꯥꯔꯤ꯫ ꯅꯤꯡꯊꯧꯅꯗꯤ ꯈꯣꯡꯅꯦꯝꯕꯨ ꯀꯣꯅꯨꯡꯒꯤ ꯑꯃꯥꯏꯕ ꯃꯀꯣꯛ ꯑꯣꯏꯅ ꯀꯣꯅꯨꯡꯗ ꯊꯝꯂꯒꯅꯤ ꯍꯥꯏꯅ ꯂꯥꯎꯊꯣꯛꯈ꯭ꯔꯦ꯫ ꯅꯤꯡꯊꯧꯒꯤ ꯋꯥ ꯇꯥꯕꯗ ꯈꯣꯡꯅꯦꯝ ꯃꯊ꯭ꯋꯥꯏ ꯋꯥꯕꯅ ꯂꯣꯏꯔꯦ꯫
ꯀꯣꯅꯨꯡꯗ ꯂꯩꯔꯕꯗꯤ ꯃꯥꯒꯤ ꯉꯥꯡꯊꯣꯛꯂꯨꯕꯗ ꯆꯥꯟꯅꯕꯁꯤ ꯅꯨꯡꯇꯤꯒꯤꯗꯤ ꯌꯥꯗꯕꯅꯤꯅ ꯅꯤꯡꯊꯧꯅ ꯁꯣꯏꯗꯅ ꯈꯪꯂꯛꯂꯒꯅꯤ ꯑꯗꯨꯅ ꯂꯧꯁꯤꯡ ꯇꯧꯗꯨꯅ ꯅꯤꯡꯊꯧꯗ ꯍꯥꯏꯔꯛꯏ ꯏꯅꯤꯡꯊꯧ ꯑꯩꯕꯨ ꯀꯣꯅꯨꯡꯗ ꯑꯃꯥꯏꯕ ꯃꯀꯣꯛ ꯑꯣꯏꯅ ꯊꯝꯕꯤꯒꯅꯨ ꯑꯩꯒꯤ ꯏꯍꯩ ꯑꯁꯤꯗꯤ ꯃꯪꯇꯥꯛꯅꯤ ꯉꯁꯤ ꯑꯁꯤꯅ ꯑꯩꯒꯤ ꯏꯍꯩ ꯄꯨꯝꯕ ꯄꯥꯡꯊꯣꯛꯄ ꯉꯝꯕꯒꯤ ꯑꯔꯣꯏꯕ ꯅꯨꯃꯤꯠꯅꯤ ꯍꯌꯦꯡꯗꯤ ꯁꯛꯇꯤ ꯄꯨꯝꯕ ꯃꯥꯡꯈ꯭ꯔꯒꯅꯤ ꯑꯗꯨꯅ ꯑꯩꯅ ꯀꯣꯅꯨꯡꯗ ꯑꯃꯥꯏꯕ ꯃꯀꯣꯛ ꯑꯣꯏꯅ ꯂꯩꯕꯗ ꯏꯅꯤꯡꯊꯧꯒꯤ ꯅꯤꯡꯕ ꯀꯥꯏꯔꯛꯀꯅꯤ ꯑꯗꯨꯅ ꯑꯩꯍꯥꯛ ꯈꯨꯡꯒꯪ ꯑꯗꯨꯗ ꯍꯟꯖꯈ꯭ꯔꯒꯦ ꯃꯁꯤꯗꯒꯤ ꯅꯤꯡꯊꯧꯅ ꯍꯥꯏꯔꯛꯏ ꯐꯔꯦ ꯅꯪꯒꯤ ꯃꯪꯇꯥꯛꯀꯤ ꯅꯍꯩ ꯑꯁꯦ ꯉꯁꯤ ꯂꯣꯏꯔꯒꯅꯤ ꯍꯥꯏꯔꯕꯅꯤꯅ ꯍꯌꯦꯡ ꯌꯧꯗ꯭ꯔꯤꯉꯩ ꯑꯁꯤꯗ ꯑꯩꯅ ꯅꯪꯕꯨ ꯆꯥꯡꯌꯦꯡ ꯑꯃꯇꯪꯒ ꯇꯧꯈꯤꯒꯦ ꯆꯥꯡꯌꯦꯡ ꯑꯁꯤꯃꯒ ꯆꯨꯝꯂꯕꯗꯤ ꯅꯪꯅ ꯍꯥꯏꯕ ꯄꯨꯝꯅꯃꯛ ꯑꯩ ꯌꯥꯔꯒꯦ ꯑꯗꯨꯒ ꯁꯅꯥꯒꯤ ꯁꯦꯜ 10,000 ꯑꯃꯁꯨ ꯄꯤꯔꯒꯦ ꯋꯥ ꯑꯁꯤ ꯇꯥꯕꯗ ꯑꯃꯥꯏꯕ ꯈꯣꯡꯅꯦꯝ ꯈꯪꯄ꯭ꯔꯦꯛ ꯈꯪꯉꯤ ꯀꯔꯤ ꯆꯥꯡꯌꯦꯡꯅꯣ ꯈꯟꯕꯗ ꯃꯀꯣꯛ ꯉꯥꯎꯔꯦ ꯃꯥꯒꯤ ꯃꯍꯩ ꯑꯗꯨ ꯂꯣꯏꯈ꯭ꯔꯦ ꯍꯥꯏꯔꯝꯂꯕꯗꯤ ꯐꯒꯗꯕꯅꯤ ꯍꯥꯏꯅꯁꯨ ꯈꯜꯂꯝꯃꯤ ꯇꯥꯟꯖꯥ ꯑꯗꯨꯗ ꯅꯤꯡꯊꯧꯅ ꯃꯅꯥꯏ ꯑꯃꯗ ꯂꯤꯜ ꯃꯀꯣꯛ ꯃꯥꯟꯕ ꯁꯣ ꯂꯣꯟꯕ ꯎꯄꯨ ꯑꯃ ꯄꯨꯊꯣꯔꯛꯂꯒ ꯈꯣꯡꯅꯦꯝ ꯑꯃꯥꯏꯕꯒꯤ ꯃꯃꯥꯡꯗ ꯊꯝꯂꯒ ꯅꯤꯡꯊꯧꯅ ꯍꯥꯏ ꯑꯊꯣꯏꯕ ꯑꯃꯥꯏꯕ ꯎꯄꯨ ꯑꯁꯤꯒꯤ ꯃꯅꯨꯡꯗ ꯀꯔꯤ ꯌꯥꯎꯔꯤꯕꯒꯦ ꯍꯥꯏꯕꯗꯨ ꯋꯥꯈꯜ ꯇꯧꯔꯒ ꯑꯃꯨꯛꯇ ꯍꯥꯏꯕꯤꯌꯨ ꯅꯤꯡꯊꯧꯒꯤ ꯋꯥꯐꯝ ꯑꯗꯨ ꯇꯥꯕꯗ ꯈꯣꯡꯅꯦꯝ ꯑꯃꯥꯏꯕ ꯇꯁꯦꯡꯅ ꯃꯪꯒꯨꯝꯅ ꯊꯣꯛꯈ꯭ꯔꯦ ꯃꯃꯥꯡꯒꯤ ꯊꯧꯗꯣꯛ ꯀꯌꯥ ꯑꯗꯨ ꯅꯤꯡꯁꯤꯡꯂꯨꯔꯒ ꯈꯣꯡꯅꯦꯝ ꯑꯃꯥꯏꯕ ꯃꯊꯟꯇ ꯈꯣꯟꯖꯦꯜ ꯊꯣꯛꯅ ꯅꯣꯛꯏ ꯑꯗꯨꯗꯒꯤ ꯅꯤꯡꯊꯧꯒꯤ ꯑꯅꯧꯕ ꯆꯥꯡꯌꯦꯡ ꯑꯗꯨꯒꯤ ꯄꯥꯎꯈꯨꯝ ꯀꯔꯝꯅ ꯄꯤꯒꯅꯤ ꯎꯄꯨ ꯑꯁꯤꯒꯤ ꯃꯅꯨꯡꯗ ꯀꯔꯤ ꯌꯥꯎꯔꯝꯕ ꯌꯥꯏ ꯍꯟꯗꯛꯇꯤ ꯅꯤꯡꯊꯧꯒꯤ ꯆꯩꯔꯥꯛ ꯐꯪꯂꯒꯅꯤ ꯑꯃꯁꯨꯡ ꯂꯩꯕꯥꯛ ꯃꯌꯥꯝ ꯃꯃꯥꯡꯗ ꯆꯨꯞꯄ ꯐꯪꯂꯒꯅꯤ ꯍꯥꯏꯅ ꯈꯜꯂꯨꯕꯗ ꯑꯃꯨꯛꯀꯁꯨ ꯑꯀꯤꯕ ꯄꯣꯛꯏ ꯑꯃꯁꯨꯡ ꯊꯃꯣꯏꯅꯨꯡꯗ ꯇꯨꯃꯤꯟꯅ ꯀꯞꯂꯤ ꯑꯗꯨꯕꯨ ꯅꯤꯡꯊꯧ ꯑꯃꯗꯤ ꯐꯝꯅꯥꯏꯕꯁꯤꯡꯅꯗꯤ ꯈꯣꯡꯅꯦꯝ ꯑꯃꯥꯏꯕꯅ ꯄꯥꯎꯈꯨꯝ ꯄꯤꯔꯛꯄ ꯉꯥꯏꯗꯨꯅ ꯂꯩꯅꯔꯤ ꯈꯣꯡꯅꯦꯝ ꯑꯃꯥꯏꯕꯗꯣ ꯈꯟꯕ ꯌꯥꯕ ꯈꯜꯂꯤ ꯑꯗꯨꯕꯨ ꯎꯄꯨ ꯃꯅꯨꯡꯗ ꯀꯔꯤ ꯌꯥꯎꯔꯝꯕ ꯌꯥꯕꯒꯦ ꯍꯥꯏꯕꯗꯨ ꯂꯥꯝꯕ ꯐꯪꯗ꯭ꯔꯤ ꯃꯃꯩꯊꯪꯗ ꯎꯄꯥꯏ ꯂꯩꯇꯗꯨꯅ ꯈꯣꯡꯅꯦꯝ ꯑꯃꯥꯏꯕꯅ ꯃꯇꯣꯝꯇ ꯃꯨꯔꯨꯝ ꯃꯨꯔꯨꯝ ꯁꯣꯟꯖꯩ ꯃꯤꯌꯥꯝꯅ ꯏꯄꯨ ꯌꯣꯡ ꯍꯥꯏꯅ ꯂꯛꯅꯖꯗꯨꯅ ꯌꯥꯝꯅ ꯆꯝꯅ ꯍꯤꯡꯖꯔꯝꯕ ꯑꯩꯁꯦ ꯉꯁꯤꯗꯤ ꯑꯋꯥꯐꯝꯗ ꯇꯥꯔꯦꯗꯣ ꯌꯣꯡꯅ ꯑꯍꯩ ꯑꯄꯥ ꯁꯥꯔꯒ ꯃꯃꯩ ꯆꯞꯄꯤ ꯍꯥꯏꯕꯗꯣ ꯑꯩꯉꯣꯟꯗ ꯊꯣꯛꯂꯦꯗꯣ ꯑꯣꯟꯊꯣꯛꯄꯅꯤ ꯂꯥꯏꯕꯛ ꯊꯤꯈ꯭ꯔꯦꯗꯀꯣ ꯅꯪꯁꯦ ꯍꯦ ꯏꯄꯨ ꯌꯣꯡ ꯑꯁꯨꯝꯅ ꯈꯣꯡꯅꯦꯝ ꯑꯃꯥꯏꯕꯅ ꯃꯊꯟꯇ ꯌꯣꯡ ꯌꯣꯡ ꯍꯥꯏꯅ ꯃꯃꯤꯠ ꯎꯏꯁꯤꯜꯂꯒ ꯁꯣꯟꯕ ꯑꯗꯨꯗ ꯅꯤꯡꯊꯧ ꯑꯃꯗꯤ ꯐꯝꯅꯥꯏꯕꯁꯤꯡ ꯑꯗꯨꯅ ꯇꯥꯔꯝꯃꯤ ꯑꯗꯨꯒ ꯅꯤꯡꯊꯧ ꯂꯨꯆꯤꯡꯗꯨꯅ ꯈꯨꯕꯥꯛ ꯄ꯭ꯔꯣꯛ ꯄ꯭ꯔꯣꯛ ꯈꯨꯔꯛꯂꯝꯃꯤ ꯃꯗꯨꯗ ꯈꯣꯡꯅꯦꯝ ꯑꯃꯥꯏꯕꯅ ꯇꯧꯐꯝ ꯈꯪꯗꯅ ꯃꯤꯌꯥꯝ ꯑꯗꯨꯗ ꯇꯤꯡꯉꯛ ꯇꯤꯡꯉꯛ ꯌꯦꯡꯂꯗꯨꯅ ꯂꯩꯔꯝꯃꯤ ꯇꯥꯟꯖꯥ ꯑꯗꯨꯗ ꯅꯤꯡꯊꯧꯅ ꯍꯥꯏꯔꯛꯏ ꯆꯨꯝꯂꯦ ꯎꯄꯨ ꯑꯁꯤꯒꯤ ꯃꯅꯨꯡꯗ ꯌꯣꯡ ꯑꯁꯥꯕ ꯑꯃ ꯌꯥꯎꯏ ꯑꯁꯣꯝꯅ ꯍꯥꯏꯔꯒ ꯎꯄꯨ ꯑꯗꯨ ꯍꯥꯡꯗꯣꯛꯇꯨꯅ ꯌꯦꯡꯂꯨꯕꯗ ꯁꯅꯥꯅ ꯁꯥꯕ ꯌꯣꯡ ꯑꯃ ꯌꯥꯎꯗꯨꯅ ꯂꯩꯔꯝꯂꯦ ꯈꯣꯡꯅꯦꯝ ꯑꯃꯥꯏꯕꯅ ꯑꯔꯣꯏꯕ ꯅꯤꯡꯊꯧꯒꯤ ꯆꯥꯡꯌꯦꯡ ꯑꯗꯨꯁꯨ ꯃꯥꯏ ꯄꯥꯛꯂꯗꯨꯅ ꯃꯌꯨꯝꯗ ꯍꯔꯥꯎ ꯍꯔꯥꯎ ꯍꯟꯈꯤ ꯑꯁꯨꯝꯅ ꯑꯃꯥꯏꯕ ꯈꯣꯡꯅꯦꯝ ꯍꯥꯏꯗꯣꯛꯂꯨꯕ ꯉꯥꯡꯊꯣꯛꯂꯨꯕ ꯈꯨꯗꯤꯡꯃꯛ ꯃꯗꯥꯎ ꯌꯥꯖꯗꯨꯅ ꯍꯔꯥꯎ ꯅꯨꯡꯉꯥꯏꯅ ꯃꯄꯨꯟꯁꯤ ꯂꯦꯟꯈꯤ ꯋꯥꯔꯤ ꯑꯁꯤ ꯃꯇꯥꯡ ꯑꯁꯤꯗ ꯂꯣꯏꯖꯔꯦ ꯋꯥꯔꯤ ꯑꯁꯤꯗ ꯁꯣꯏꯈꯤꯕ ꯂꯥꯟꯈꯤꯕ ꯋꯥꯍꯩ ꯋꯥꯇꯥ ꯑꯁꯣꯏꯕ ꯀꯌꯥ ꯌꯥꯎꯔꯕꯁꯨ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ